ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯃꯅꯤꯄꯨꯔꯗꯁꯨ ꯏꯟꯇꯔꯅꯦꯁꯅꯦꯜ ꯋꯨꯃꯦꯟꯁ ꯗꯦꯒꯤ ꯊꯧꯔꯝ ꯄꯥꯡꯊꯣꯛꯈ꯭ꯔꯦ꯫ ꯂꯝꯗꯝꯁꯤꯗꯒꯤ ꯅꯨꯄꯤꯁꯤꯡꯅ ꯂꯥꯏ ꯍꯥꯛꯇꯛꯇꯒꯤ ꯂꯧꯗꯨꯅ ꯂꯥꯛꯂꯤꯕ ꯊꯧꯗꯥꯡꯁꯤꯡ ꯁꯤꯡꯊꯥꯕꯗ ꯂꯣꯏꯕ ꯅꯥꯏꯔꯣꯏ꯫ ꯗꯤꯡꯒꯣ꯫ ꯅꯨꯄꯤꯅ ꯅꯨꯄꯤꯕꯨ ꯍꯟꯊꯅ ꯌꯦꯡꯕꯒꯤ ꯋꯥꯈꯜꯂꯣꯟ ꯑꯁꯤ ꯊꯥꯗꯣꯛꯇ꯭ꯔꯕꯗꯤ ꯅꯨꯄꯤ ꯑꯣꯏꯕꯤꯁꯤꯡꯅ ꯃꯥꯡꯖꯤꯜ ꯊꯥꯅꯕ ꯍꯣꯠꯅꯕꯗ ꯋꯥꯒꯅꯤ꯫ ꯀꯦꯕꯤ꯫ ꯉꯁꯤ ꯃꯥꯂꯦꯝ ꯄꯨꯝꯕꯗ ꯅꯨꯄꯤꯒꯤ ꯅꯨꯃꯤꯠ ꯊꯧꯔꯝ ꯄꯥꯡꯊꯣꯛꯅꯕꯒꯨꯝ ꯃꯅꯤꯄꯨꯔ ꯂꯩꯉꯥꯛꯀꯤ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯁꯤꯟꯗꯨꯅ ꯊꯧꯔꯝ ꯑꯁꯤ ꯀꯩꯁꯥꯝꯄꯥꯠꯇ ꯂꯩꯕ Directorate of Information and Public Relation, DIPRꯒꯤ ꯑꯣꯗꯤꯇꯣꯔꯤꯌꯝꯗ ꯄꯥꯡꯊꯣꯛꯈ꯭ꯔꯦ꯫ Invest in Women's Accelerate Progress ꯍꯥꯏꯕ ꯊꯤꯝ ꯑꯁꯤꯗ ꯉꯁꯤ ꯄꯥꯡꯊꯣꯛꯈꯤꯕ ꯏꯟꯇꯔꯅꯦꯁꯅꯦꯜ ꯋꯨꯃꯦꯟꯁ ꯗꯦꯒꯤ ꯊꯧꯔꯝ ꯑꯗꯨꯗ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣ, ꯃꯅꯤꯄꯨꯔ ꯁ꯭ꯇꯦꯠ ꯋꯨꯃꯦꯟꯁ ꯗꯤꯕꯂꯞꯃꯦꯟꯠ ꯀꯣꯔꯄꯣꯔꯦꯁꯟꯒꯤ ꯆꯦꯌꯔꯄꯔꯁꯟ MLA ꯁꯒꯣꯜꯁꯦꯝ ꯀꯦꯕꯤ, ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯥꯏꯔꯦꯛꯇꯔ ꯉꯥꯉꯣꯝ ꯎꯇꯝꯅꯆꯤꯡꯕꯅ ꯁꯔꯨꯛ ꯌꯥꯈꯤ꯫ ꯃꯤꯅꯤꯁꯇꯔ ꯍꯩꯈꯥꯝ ꯗꯤꯡꯒꯣꯅ ꯊꯧꯔꯝ ꯑꯁꯤꯒ ꯃꯔꯤ ꯂꯩꯅꯅ ꯋꯥ ꯉꯥꯡꯂꯗꯨꯅ ꯐꯣꯡꯗꯣꯛꯈꯤꯕꯗꯤ, ꯅꯨꯄꯤꯁꯤꯡꯅ ꯂꯥꯏ ꯍꯥꯛꯇꯛꯇꯒꯤ ꯂꯧꯗꯨꯅ ꯂꯩꯔꯛꯂꯤꯕ ꯊꯧꯗꯥꯡꯁꯤꯡ ꯁꯤꯡꯊꯥꯕꯒꯤ ꯂꯣꯏꯕ ꯅꯥꯏꯔꯣꯏ꯫ ꯂꯝꯗꯝ ꯑꯁꯤꯒꯤ ꯑꯣꯏꯅꯁꯨ ꯃꯅꯤꯄꯨꯔꯒꯤ ꯄꯨꯋꯥꯔꯤ ꯍꯟꯒꯠꯅ ꯌꯦꯡꯂꯨꯕꯗ ꯃꯩꯇꯩ ꯅꯨꯄꯤꯁꯤꯡꯅ ꯂꯧꯈꯤꯕ ꯊꯧꯗꯥꯡ ꯃꯤꯌꯥꯝꯅ ꯍꯦꯟꯅ ꯈꯪꯅꯔꯕ ꯋꯥꯐꯝꯅꯤ꯫ ꯉꯁꯤ ꯉꯁꯤꯃꯛꯁꯨ ꯃꯅꯤꯄꯨꯔꯗ ꯊꯣꯛꯂꯤꯕ ꯏꯔꯥꯡꯁꯤꯡ ꯑꯁꯤꯗꯁꯨ ꯃꯄꯨꯡ ꯑꯣꯏꯕ ꯊꯧꯗꯥꯡ ꯂꯧꯗꯨꯅ ꯂꯥꯛꯂꯤ ꯍꯥꯏꯗꯨꯅ ꯄ꯭ꯔꯥꯏꯝ ꯃꯤꯅꯤꯁꯇꯔ ꯃꯣꯗꯤꯅ ꯅꯨꯄꯤꯁꯤꯡꯕꯨ ꯍꯦꯟꯅ ꯃꯄꯥꯡꯒꯜ ꯀꯟꯈꯠꯍꯟꯅꯕ ꯍꯥꯏꯗꯨꯅ ꯅꯨꯄꯤꯈꯛꯀꯤ ꯑꯣꯏꯕ ꯁ꯭ꯀꯤꯝ ꯀꯌꯥ ꯄꯥꯏꯈꯠꯇꯨꯅ ꯍꯣꯠꯅꯔꯤ ꯍꯥꯏꯅꯁꯨ ꯐꯣꯡꯗꯣꯛꯈꯤ꯫ ꯊꯧꯔꯝ ꯑꯗꯨꯗ ꯁꯔꯨꯛ ꯌꯥꯈꯤꯕꯤ ꯃꯅꯤꯄꯨꯔ ꯁ꯭ꯇꯦꯠ ꯋꯨꯃꯦꯟꯁ ꯗꯤꯕꯂꯞꯃꯦꯟꯠ ꯀꯣꯔꯄꯣꯔꯦꯁꯟꯒꯤ ꯆꯦꯌꯔꯄꯔꯁꯟꯒꯤ ꯐꯝꯁꯨ ꯄꯨꯔꯤꯕꯤ MLA ꯀꯦꯕꯤꯅ ꯍꯥꯏꯈꯤꯕꯗ, ꯋꯨꯃꯦꯟꯁ ꯏꯝꯄꯥꯋꯔꯃꯦꯟꯠꯀꯤ ꯃꯇꯥꯡꯗ ꯈꯣꯜꯂꯥꯎ ꯀꯌꯥ ꯂꯥꯎꯔꯕꯁꯨ, ꯅꯨꯄꯤꯕꯨ ꯍꯟꯊꯅ ꯌꯦꯡꯂꯤꯕꯁꯤ ꯅꯨꯄꯥꯗꯒꯤ ꯅꯨꯄꯤ ꯃꯁꯦꯜꯅ ꯍꯦꯟꯅ ꯍꯟꯊꯅ ꯌꯦꯡꯅꯩ꯫ ꯃꯍꯥꯛꯅ ꯍꯥꯏ, ꯅꯨꯄꯤꯅ ꯅꯨꯄꯤꯕꯨ ꯍꯟꯊꯅ ꯌꯦꯡꯕꯒꯤ ꯋꯥꯈꯜꯂꯣꯟ ꯑꯁꯤ ꯊꯥꯗꯣꯛꯇ꯭ꯔꯕꯗꯤ ꯅꯨꯄꯤ ꯑꯣꯏꯕꯤꯁꯤꯡꯅ ꯃꯥꯡꯖꯤꯜ ꯊꯥꯅ ꯆꯠꯅꯕ ꯍꯣꯠꯅꯕꯗ ꯃꯥꯏ ꯄꯥꯛꯄ ꯋꯥꯒꯅꯤ꯫ ꯑꯐꯕ ꯌꯨꯝ, ꯁꯣꯁꯥꯏꯇꯤ, ꯂꯩꯉꯥꯛ ꯑꯃꯁꯨꯡ ꯃꯥꯂꯦꯝꯕꯨ ꯑꯑꯣꯟꯕ ꯌꯥꯑꯣꯟ ꯂꯝꯕꯤ ꯑꯃꯗ ꯄꯨꯔꯛꯅꯕ ꯍꯣꯠꯅꯕꯗ ꯅꯨꯄꯤꯁꯤꯡꯒꯤ ꯑꯆꯧꯕ ꯊꯧꯗꯥꯡ ꯂꯩ꯫ ꯃꯁꯤꯒꯤ ꯊꯧꯗꯥꯡ ꯑꯁꯤ ꯂꯧꯅꯕ ꯅꯨꯄꯤ ꯑꯩꯈꯣꯏꯅ ꯋꯥꯈꯜ ꯈꯟꯊꯕ ꯇꯥꯏ ꯍꯥꯏꯔꯗꯨꯅ ꯃꯅꯤꯄꯨꯔꯗ ꯍꯧꯖꯤꯛ ꯅꯨꯄꯤꯁꯤꯡꯕꯨ ꯊꯥꯛ ꯋꯥꯡꯅ ꯊꯝꯕ ꯅꯨꯄꯥ ꯀꯌꯥ ꯂꯩꯔꯦ ꯍꯥꯏꯅ ꯐꯣꯡꯗꯣꯛꯈꯤ꯫ ꯉꯁꯤꯒꯤ ꯊꯧꯔꯝ ꯑꯗꯨꯗ ꯁꯔꯨꯛ ꯌꯥꯈꯤꯕ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯥꯏꯔꯦꯛꯇꯔꯒꯤ ꯊꯧ ꯄꯨꯔꯤꯕ ꯉꯥꯉꯣꯝ ꯎꯇꯝꯅ ꯐꯣꯡꯗꯣꯛꯈꯤꯕꯗ, ꯅꯨꯄꯤꯁꯤꯡꯗ ꯄꯤꯔꯤꯕ ꯄꯥꯋꯔ ꯑꯁꯤ ꯀꯔꯤꯒꯨꯝꯕ ꯃꯇꯝꯗ ꯂꯥꯟꯅ ꯁꯤꯖꯤꯟꯅꯕ ꯌꯥꯎꯗꯕ ꯅꯠꯇꯦ꯫ ꯅꯨꯄꯤ ꯑꯃꯅ ꯂꯧꯔꯛꯄ ꯈꯣꯡꯊꯥꯡꯕꯨ ꯏꯃꯨꯡ, ꯁꯣꯁꯥꯏꯇꯤꯅꯆꯤꯡꯕ ꯍꯤꯔꯝ ꯀꯌꯥꯗ ꯏꯀꯥꯏꯕ ꯐꯥꯎꯕ ꯌꯧꯍꯟꯕ ꯌꯥꯕꯒꯤ ꯃꯇꯥꯡꯁꯨ ꯂꯥꯛꯇꯕ ꯅꯠꯇꯦ ꯍꯥꯏꯔꯗꯨꯅ, ꯄꯤꯔꯤꯕ ꯄꯥꯋꯔ ꯑꯗꯨ ꯅꯨꯄꯤ ꯑꯣꯏꯕꯤꯁꯤꯡꯅ ꯅꯤꯡꯊꯤꯅ ꯁꯤꯖꯤꯟꯅꯕ ꯃꯊꯧ ꯇꯥꯏ ꯍꯥꯏꯈꯤ꯫ ꯑꯇꯣꯞꯄ ꯄꯥꯎ ꯑꯃꯅ, ꯃꯣꯔꯦꯗ ꯂꯩꯔꯤꯕ ꯁꯦꯀ꯭ꯌꯨꯔꯤꯇꯤ ꯄꯔꯁꯣꯅꯦꯜꯁꯤꯡꯗ ꯑꯦꯇꯦꯛ ꯇꯧꯅꯕ ꯄꯨꯔꯛꯄ IEDꯒ ꯀꯣꯟꯅꯅ ꯀꯨꯀꯤ ꯅꯨꯄꯥ ꯑꯃ ARꯅ ꯐꯥꯔꯦ꯫ ꯕꯣꯔꯗꯔ ꯇꯥꯎꯟ ꯃꯣꯔꯦ ꯉꯥꯛ ꯁꯦꯟꯕꯒꯤ ꯊꯕꯛ ꯇꯧꯔꯤꯕ ꯁ꯭ꯇꯦꯠ ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯊꯛꯇ ꯀꯨꯀꯤ ꯇꯦꯔꯣꯔꯤꯁꯁꯤꯡꯅ ꯂꯥꯟꯗꯥꯅꯕꯒꯤ ꯊꯕꯛ ꯄꯥꯏꯈꯠꯄ ꯂꯦꯞꯇ꯭ꯔꯤ꯫ ꯃꯁꯤꯒ ꯃꯔꯤ ꯂꯩꯅꯅ ꯉꯁꯤ ꯃꯣꯔꯦꯗ ꯂꯩꯕ ꯀꯨꯀꯤ ꯅꯨꯄꯥ ꯑꯃꯅ IED bomb ꯄꯨꯔꯒ ꯆꯠꯂꯝꯕꯗꯒꯤ 5ꯁꯨꯕ ꯑꯁꯥꯝ ꯔꯥꯏꯐꯜꯁꯀꯤ ꯀꯥꯡꯕꯨꯅ ꯐꯥꯔꯕ ꯃꯇꯨꯡꯗ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯏꯝꯄ꯭ꯔꯣꯚꯥꯏꯁ ꯑꯦꯛꯁꯄ꯭ꯂꯣꯁꯤꯚ ꯗꯤꯚꯥꯏꯁ, IEDꯒ ꯀꯣꯟꯅꯅ ꯐꯥꯔꯕ ꯀꯨꯀꯤ ꯅꯨꯄꯥ ꯑꯗꯨꯒꯤ ꯃꯃꯤꯡ ꯁꯣꯂꯦꯟ ꯍꯥꯎꯀꯤꯞ ꯑꯦꯂꯥꯏꯁ ꯂꯦꯅꯤꯟ, ꯆꯍꯤ 40, ꯑꯄꯣꯛꯄ ꯍꯦꯜꯃꯥꯡ ꯍꯥꯎꯀꯤꯞ ꯀꯧꯏ꯫ ꯂꯩꯐꯝ ꯃꯤꯁꯟ ꯕꯦꯡꯛ ꯃꯣꯔꯦꯗꯒꯤꯅꯤ ꯍꯥꯏꯔꯤ꯫ ꯃꯤꯑꯣꯏ ꯑꯁꯤꯅ ꯉꯁꯤ ꯑꯌꯨꯛ ꯄꯨꯡ 8:30ꯔꯣꯝ ꯇꯥꯔꯛꯄꯗ ꯃꯣꯔꯦ ꯄꯨꯂꯤꯁ ꯁ꯭ꯇꯦꯁꯟꯗꯒꯤ ꯀꯤꯂꯣꯃꯤꯇꯔ 3ꯂꯣꯝ ꯆꯠꯂꯒ ꯂꯩꯕ ꯃꯣꯔꯦ ꯀꯣꯂꯦꯖ ꯌꯧꯔꯝꯗꯥꯏ ꯕꯥꯏꯄꯥꯁ ꯔꯣꯗ ꯃꯄꯥꯗ ꯂꯥꯛꯄꯗ 5ꯁꯨꯕ ꯑꯁꯥꯝ ꯔꯥꯏꯐꯜꯁꯀꯤ ꯀꯥꯡꯕꯨꯅ ꯆꯤꯡꯅꯕꯗꯒꯤ ꯆꯦꯛ ꯇꯧꯕꯒꯤ ꯊꯕꯛ ꯆꯠꯊꯈꯤ꯫ ꯃꯗꯨꯗ ꯃꯤꯑꯣꯏ ꯑꯁꯤꯅ ꯄꯨꯗꯨꯅ ꯂꯥꯛꯄ ꯂꯦꯗꯔꯒꯤ ꯕꯦꯒ ꯑꯃꯗ ꯆꯦꯛ ꯇꯧꯕ ꯃꯇꯝꯗ ꯕꯦꯒ ꯑꯗꯨꯒꯤ ꯃꯅꯨꯡꯗ IEDꯒꯤ ꯕꯣꯝꯁꯤꯡ ꯌꯥꯎꯔꯝꯕ ꯊꯦꯡꯅꯈꯤꯕꯅꯤ꯫ ꯈꯨꯗꯛꯇ IEDꯒ ꯀꯣꯟꯅꯅ ꯐꯥꯒꯠꯂꯕ ꯀꯨꯀꯤ ꯅꯨꯄꯥ ꯑꯁꯤ ꯃꯉꯣꯟꯗꯒꯤ ꯐꯪꯈꯤꯕ IEDꯁꯤꯡꯒ ꯂꯣꯏꯅꯅ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯑꯇꯣꯞꯄ ꯄꯥꯎ ꯑꯃꯅ, ꯚꯥꯔꯠ ꯂꯩꯉꯥꯛꯅ ꯆꯤꯟ ꯀꯨꯀꯤ ꯅꯥꯔꯀꯣ ꯇꯦꯔꯣꯔꯤꯁ ꯀꯥꯡꯕꯨꯁꯤꯡꯕꯨ ꯉꯥꯛ ꯁꯦꯟꯗꯨꯅ ꯀꯟꯈꯠꯄꯒꯤ ꯊꯧꯑꯣꯡ ꯈꯨꯗꯛꯇ ꯂꯦꯞꯄꯨ, ꯀꯣꯀꯣꯃꯤ꯫ ꯉꯔꯥꯡ ꯐꯦꯕ꯭ꯔꯨꯋꯥꯔꯤ 7ꯇ ꯃꯣꯔꯦꯗ ꯂꯩꯕ ꯄꯨꯂꯤꯁ IRBꯗ ꯁꯦꯀ꯭ꯌꯨꯔꯤꯇꯤꯒꯤ ꯕꯦꯔꯦꯛ ꯑꯃ ꯁꯥꯅꯕꯒꯤ ꯅꯨꯡ ꯊꯥꯔꯨꯕ ꯗ꯭ꯔꯥꯏꯚꯔ ꯑꯃ ꯍꯦꯟꯗꯤꯃꯦꯟ MD ꯏꯂꯥ ꯑꯄꯣꯛꯄ ꯁꯤꯡꯒꯥꯃꯌꯨꯝ ꯏꯕꯨꯡꯉꯣ ꯑꯃꯗꯤ MD ꯏꯃꯤꯟ ꯑꯄꯣꯛꯄ ꯅꯣꯡꯌꯥꯏꯃꯌꯨꯝ ꯁꯅꯥꯇꯣꯟ, ꯂꯩꯐꯝ ꯀꯩꯔꯥꯡ ꯁꯤꯡꯍꯥ ꯂꯩꯀꯥꯏꯗ ꯂꯩꯕ ꯃꯈꯣꯏ ꯑꯅꯤꯕꯨ ꯆꯤꯟ ꯀꯨꯀꯤ ꯅꯥꯔꯀꯣ ꯇꯦꯔꯣꯔꯤꯁ ꯀꯥꯡꯕꯨꯅ ꯃꯤꯅꯨꯡꯁꯤ ꯌꯥꯎꯗꯅ ꯃꯃꯥꯏ ꯃꯃꯤꯠ ꯄꯨꯟꯁꯤꯟꯕꯗ ꯅꯠꯇꯅ ꯇꯝꯊꯤꯅ ꯑꯣꯠ ꯅꯩꯗꯨꯅ ꯐꯨꯕꯤꯕꯇ ꯅꯠꯇꯅ ꯃꯈꯣꯏ ꯑꯅꯤꯅ ꯄꯨꯔꯛꯄ ꯇꯥꯇꯥ ꯇ꯭ꯔꯛ ꯑꯃꯗꯤ ꯌꯨꯝꯗ ꯏ-ꯄꯥꯎ ꯐꯥꯎꯅꯔꯤꯕ ꯃꯣꯕꯥꯏꯜ ꯐꯣꯟ ꯐꯥꯎꯕ ꯃꯨꯟꯗꯨꯅ ꯆꯠꯊꯈꯤꯕ ꯊꯕꯛ ꯑꯁꯤ Coordinating Committee on Manipur Integrity, ꯀꯣꯀꯣꯃꯤꯅ condemn ꯇꯧꯏ ꯍꯥꯏꯅ ꯀꯣꯀꯣꯃꯤꯒꯤ ꯃꯤꯗꯤꯌꯥ ꯀꯣꯑꯣꯔꯗꯤꯅꯦꯇꯔ ꯌꯨꯝꯈꯥꯏꯕꯝ ꯁꯨꯔꯖꯤꯠ ꯀꯨꯃꯥꯔ ꯈꯨꯃꯟꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯆꯤꯟ ꯀꯨꯀꯤ ꯅꯥꯔꯀꯣ ꯇꯦꯔꯣꯔꯤꯁ ꯀꯥꯡꯕꯨꯁꯤꯡ ꯑꯁꯤꯅ ꯃꯅꯤꯄꯨꯔꯗ ꯃꯇꯝ ꯁꯥꯡꯅ ꯅꯨꯡꯁꯤ ꯆꯥꯟꯅꯅ ꯂꯩꯃꯤꯟꯅꯔꯤꯕ ꯀꯥꯡꯂꯨꯞ ꯐꯨꯔꯨꯞ ꯀꯌꯥꯗ ꯂꯥꯟꯗꯥꯗꯨꯅ ꯃꯊꯪ ꯃꯊꯪ ꯇꯥꯛꯊꯣꯛꯄꯒꯤ ꯄꯥꯟꯗꯝꯗ ꯃꯩꯇꯩ ꯄꯥꯉꯜꯁꯤꯡꯗꯁꯨ ꯍꯧꯖꯤꯛ ꯇꯩꯊꯥꯡ ꯀꯌꯥꯔꯛꯇ ꯃꯩꯇꯩ ꯄꯥꯉꯜ ꯀꯌꯥ ꯍꯥꯠꯈ꯭ꯔꯦ, ꯀꯌꯥ ꯑꯃꯅ ꯑꯁꯣꯛ ꯑꯄꯟ ꯅꯪꯍꯟꯈ꯭ꯔꯦ꯫ ꯉꯁꯤ ꯐꯥꯎꯕꯗ ꯃꯩꯇꯩ ꯄꯥꯉꯜ ꯏꯆꯤꯜ ꯏꯅꯥꯎꯁꯤꯡ ꯑꯁꯤꯅ ꯈꯥꯡꯗꯨꯅ ꯂꯩꯔꯤ꯫ ꯍꯟꯗꯛꯇꯁꯨ ꯃꯥꯔꯆ 7 ꯑꯁꯤꯗ ꯏꯃꯨꯡ ꯃꯅꯨꯡꯒꯤ ꯂꯩꯇ ꯂꯥꯏꯔ ꯇꯥꯟꯖꯗꯨꯅ ꯊꯕꯛ ꯁꯨꯖꯔꯤꯕ ꯇ꯭ꯔꯛ ꯗ꯭ꯔꯥꯏꯚꯔ ꯑꯃꯗꯤ ꯍꯦꯟꯗꯤꯃꯦꯟ ꯃꯈꯣꯏ ꯑꯅꯤꯕꯨ ꯌꯥꯝꯅ ꯇꯝꯊꯤꯅ ꯐꯨꯕꯤ ꯆꯩꯕꯤꯕꯒꯤ ꯊꯕꯛ ꯆꯠꯊꯔꯛꯂꯤꯕ ꯑꯁꯤꯅꯤ꯫ ꯆꯤꯟ ꯀꯨꯀꯤ ꯇꯦꯔꯣꯔꯤꯁ ꯀꯥꯡꯕꯨ ꯑꯁꯤꯅ ꯏꯪꯅ ꯆꯤꯛꯅ ꯂꯩꯖꯔꯝꯕ ꯃꯅꯤꯄꯨꯔꯒꯤ ꯃꯤꯆꯝ ꯃꯤꯌꯥꯝꯒꯤ ꯌꯨꯝ ꯂꯤꯁꯤꯡ ꯀꯌꯥ ꯃꯩ ꯊꯥꯗꯨꯅ ꯃꯤꯑꯣꯏ ꯀꯌꯥ ꯑꯃꯕꯨ ꯍꯥꯠꯈꯤꯕ, ꯀꯌꯥ ꯑꯃꯕꯨꯅ ꯑꯁꯣꯛ ꯑꯄꯟ ꯅꯪꯍꯟꯈꯤꯕ, ꯃꯦꯒꯤ ꯇꯥꯡ 3ꯗꯒꯤ ꯆꯠꯊꯔꯛꯂꯤꯕ ꯇꯝꯊꯤꯕ ꯊꯧꯗꯣꯛ ꯑꯁꯤ ꯉꯁꯤ ꯐꯥꯎꯕꯗ ꯆꯠꯊꯗꯨꯅ ꯂꯥꯛꯂꯤ꯫ ꯊꯥ 10 ꯍꯦꯟꯖꯤꯜꯂꯛꯂꯕ ꯐꯥꯎꯕꯗ ꯁꯦꯟꯇꯔ ꯂꯩꯉꯥꯛꯅ ꯑꯁꯤꯒꯨꯝꯕ ꯆꯤꯟ ꯀꯨꯀꯤ ꯅꯥꯔꯀꯣ ꯇꯦꯔꯣꯔꯤꯁ ꯀꯥꯡꯕꯨꯁꯤꯡ ꯑꯁꯤꯕꯨ ꯀꯟꯈꯠꯇꯨꯅ ꯉꯥꯛ ꯁꯦꯟꯗꯨꯅ ꯊꯝꯂꯤ ꯍꯥꯏꯔꯤ꯫ ꯆꯤꯟ ꯀꯨꯀꯤ ꯅꯥꯔꯀꯣ ꯇꯦꯔꯣꯔꯤꯁ ꯑꯁꯤꯒ ꯇꯧꯅꯕꯁꯨ ꯑꯦꯒ꯭ꯔꯤꯃꯦꯟ ꯑꯁꯤꯁꯨ ꯆꯠꯂꯤꯕ ꯆꯍꯤ ꯏꯪ 2024 ꯑꯁꯤꯒꯤ ꯐꯦꯕ꯭ꯔꯨꯋꯥꯔꯤ 29ꯗ ꯑꯦꯛꯁꯄꯥꯌꯔ ꯑꯣꯏꯈ꯭ꯔꯕꯅꯤ꯫ ꯃꯈꯥ ꯇꯥꯅ ꯁꯥꯡꯗꯣꯛꯄꯒꯤ ꯄꯥꯎ ꯂꯩꯇꯕꯅ ꯁꯨ ꯆꯠꯅꯗ꯭ꯔꯦ ꯍꯥꯏꯅ ꯂꯧꯕ ꯇꯥꯕꯅꯤ꯫ ꯃꯅꯤꯄꯨꯔ ꯂꯩꯉꯥꯛꯅꯁꯨ ꯃꯈꯥ ꯇꯥꯅ ꯑꯦꯛꯁꯇꯦꯟ ꯇꯧꯗꯅꯕ ꯋꯥꯔꯦꯞ ꯂꯧꯈ꯭ꯔꯦ꯫ ꯑꯁꯨꯝꯅ ꯁꯨ ꯂꯦꯞꯁ ꯑꯣꯏꯈ꯭ꯔꯕꯅꯤꯅ ꯃꯐꯝꯗꯨꯗ ꯂꯩꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯂꯥꯛꯁꯤꯟꯗ꯭ꯔꯦ ꯍꯥꯏꯕ ꯇꯥꯛꯄꯅꯤ ꯍꯥꯏꯔꯤ꯫ ꯀꯣꯀꯣꯃꯤꯒꯤ ꯆꯦꯔꯣꯜ ꯑꯁꯤꯅ ꯑꯔꯣꯏꯕꯗ ꯍꯥꯏꯔꯤꯕꯗꯤ, ꯁꯦꯟꯇ꯭ꯔꯦꯜ ꯐꯣꯔꯁꯁꯤꯡ ꯑꯁꯤꯅꯁꯨ ꯍꯨꯏ ꯑꯉꯥꯎꯕ ꯊꯥꯗꯣꯛꯇꯨꯅ ꯊꯝꯕ ꯑꯁꯤꯅ ꯑꯎ ꯑꯎꯕ ꯆꯤꯛꯄ ꯇꯥꯕꯅꯤ꯫ ꯑꯁꯤꯒꯨꯝꯕ ꯊꯧꯑꯣꯡ ꯑꯁꯤ ꯃꯈꯥ ꯇꯥꯅ ꯆꯠꯊꯕꯤꯒꯅꯨ꯫ ꯍꯧꯖꯤꯛ ꯁꯦꯟꯇ꯭ꯔꯦꯜ ꯐꯣꯔꯁꯦꯁꯁꯤꯡꯗ ꯐꯨꯜ ꯄꯥꯋꯔ ꯄꯤꯔꯒ ꯐꯨꯜꯂꯤ ꯀꯟꯇ꯭ꯔꯣꯜ ꯇꯧꯍꯟꯐꯝ ꯊꯣꯛꯂꯕꯅꯤ꯫ ꯃꯗꯨ ꯅꯠꯇꯗꯨꯅ ꯐꯣꯔꯦꯅꯔ ꯆꯤꯟ ꯀꯨꯀꯤ ꯅꯥꯔꯀꯣ ꯇꯦꯔꯣꯔꯤꯁꯁꯤꯡꯅ ꯂꯥꯟꯗꯥꯕꯒꯤ ꯊꯕꯛ ꯆꯠꯊꯍꯟꯕ ꯑꯁꯤꯗꯤ ꯃꯅꯤꯄꯨꯔ ꯑꯁꯤ ꯏꯟꯗꯤꯌꯥꯒꯤ ꯁ꯭ꯇꯦꯠ ꯑꯃ ꯑꯣꯏꯗ꯭ꯔꯕ꯭ꯔꯥ ꯍꯥꯏꯅ ꯍꯪꯅꯤꯡꯉꯥꯏ ꯑꯣꯏꯍꯜꯂꯤ꯫ ꯑꯗꯨꯅ ꯑꯊꯨꯕꯗ ꯏꯟꯗꯤꯌꯥꯒꯤ ꯃꯤꯆꯝ ꯃꯤꯌꯥꯝꯕꯨ ꯉꯥꯛ ꯁꯦꯟꯕꯤꯌꯨ, ꯃꯈꯥ ꯇꯥꯅ ꯁꯨ ꯁꯥꯡꯗꯣꯛꯄ ꯌꯥꯔꯣꯏ꯫ ꯃꯊꯧ ꯇꯧꯗꯕ ꯁꯦꯟꯇ꯭ꯔꯦꯜ ꯐꯣꯔꯁꯁꯤꯡ ꯑꯦꯛꯁꯟ ꯂꯧꯈꯠꯂꯨ꯫ ꯑꯁꯤꯒꯨꯝꯕ ꯆꯤꯟ ꯀꯨꯀꯤ ꯅꯥꯔꯀꯣ ꯇꯦꯔꯣꯔꯤꯁ ꯑꯁꯤꯕꯨ ꯃꯅꯤꯄꯨꯔꯒꯤ ꯂꯩꯃꯥꯏꯗꯒꯤ ꯃꯨꯊꯠꯂꯨ꯫ ꯃꯅꯤꯄꯨꯔꯗ NRC ꯆꯠꯅꯍꯟꯗꯨꯅ ꯐꯣꯔꯦꯟ ꯏꯃꯤꯒ꯭ꯔꯦꯟꯠꯁꯤꯡ ꯑꯊꯨꯕ ꯃꯇꯝꯗ ꯂꯧꯊꯣꯛꯎ ꯍꯥꯏꯔꯤ꯫ ꯑꯇꯣꯞꯄ ꯄꯥꯎ ꯑꯃꯅ, ꯖꯤꯔꯤꯕꯥꯝꯗ ꯂꯩꯕ ꯎꯃꯪꯁꯤꯡ ꯃꯩ ꯊꯥꯕ ꯑꯊꯤꯡꯕ ꯊꯤꯡꯂꯤ꯫ ꯃꯤꯌꯥꯝꯅ ꯎꯃꯪ ꯀꯟꯕꯗ ꯑꯆꯧꯕ ꯃꯇꯦꯡ ꯄꯥꯡꯕꯤꯌꯨ, DFO Jiribam. Jiribam ꯗꯤꯁꯇ꯭ꯔꯤꯛꯀꯤ ꯃꯐꯝ ꯀꯌꯥꯗ ꯖꯪꯒꯜ ꯃꯩ ꯊꯥꯕꯕꯨ ꯗꯤꯕꯤꯖꯅꯦꯜ ꯐꯣꯔꯦꯁ ꯑꯣꯐꯤꯁ ꯖꯤꯔꯤꯕꯥꯝꯒꯤ ꯃꯥꯏꯀꯩꯗꯒꯤ ꯑꯊꯤꯡꯕ ꯊꯝꯂꯛꯂꯤ꯫ ꯉꯁꯤ ꯗꯤꯕꯤꯖꯟ ꯑꯁꯤꯒꯤ ꯗꯤꯕꯤꯖꯅꯦꯜ ꯐꯣꯔꯦꯁ ꯑꯣꯐꯤꯁꯔ ꯌꯨꯅꯤꯠꯀꯤ ꯃꯥꯏꯀꯩꯗꯒꯤ ꯗꯤꯁꯇ꯭ꯔꯤꯛ ꯑꯁꯤꯒꯤ ꯆꯤꯡꯒꯤ ꯃꯐꯝ ꯀꯌꯥꯗ ꯂꯥꯎꯗ ꯁ꯭ꯄꯤꯀꯔ ꯁꯤꯖꯤꯟꯅꯗꯨꯅ Indian Forest Act 1927, Section 26, Clause 1 and 30, Clause Dꯒꯤ ꯃꯇꯨꯡ ꯏꯟꯅ ꯃꯔꯝ ꯆꯥꯗꯅ ꯎꯃꯪ ꯀꯣꯛꯊꯣꯛꯂꯝꯕ ꯊꯦꯡꯅꯔꯕꯗꯤ ꯆꯩꯔꯥꯛ ꯄꯤꯕꯒ ꯂꯣꯏꯅꯅ ꯐꯥꯏꯟ ꯊꯤꯕ ꯃꯊꯧ ꯇꯥꯏ ꯍꯥꯏꯅ ꯃꯤꯌꯥꯝꯗ ꯀꯣꯏꯅ ꯆꯠꯇꯨꯅ ꯄꯥꯎꯖꯦꯜ ꯄꯤꯈꯤ꯫ ꯃꯔꯝ ꯆꯥꯗꯅ ꯖꯤꯔꯤꯕꯥꯝ ꯗꯤꯁꯇ꯭ꯔꯤꯛꯀꯤ ꯃꯅꯨꯡꯗ ꯂꯩꯔꯤꯕ ꯎꯃꯪ ꯀꯣꯛꯊꯣꯛꯄꯅ ꯃꯍꯧꯁꯥꯒꯤ ꯈꯜ ꯀꯥꯏꯍꯟꯕꯒ ꯂꯣꯏꯅꯅ ꯑꯩꯈꯣꯏ ꯃꯤꯑꯣꯏꯕꯗ ꯌꯥꯝꯅ ꯆꯥꯎꯅ ꯑꯀꯥꯏꯕ ꯀꯌꯥ ꯊꯣꯛꯍꯟꯒꯗꯕꯒꯤ ꯎꯃꯪ ꯀꯟꯅꯅꯕ ꯈꯣꯡꯊꯥꯡ ꯑꯁꯤ ꯂꯧꯈꯠꯄꯅꯤ ꯍꯥꯏꯅ DFO ꯖꯤꯔꯤꯕꯥꯝꯅ ꯐꯣꯡꯗꯣꯛꯈꯤ꯫ ꯂꯣꯏꯅꯅ ꯎꯃꯪ ꯀꯟꯕꯒꯤ ꯈꯣꯡꯖꯪ ꯑꯁꯤꯕꯨ ꯖꯤꯔꯤ ꯃꯤꯌꯥꯝꯅꯁꯨ ꯃꯇꯦꯡ ꯄꯥꯡꯕꯤꯅꯕ ꯑꯄꯤꯜ ꯇꯧꯈꯤ꯫ ꯎꯃꯪ ꯀꯟꯕ ꯇꯥꯔꯕꯗꯤ ꯏꯁꯤꯡ ꯅꯨꯡꯁꯤꯠꯀꯤ ꯐꯤꯕꯝ ꯍꯥꯏꯔꯕꯗꯤ ꯃꯍꯧꯁꯥꯒꯤ ꯈꯜ ꯀꯥꯏꯗꯅ ꯊꯝꯕ ꯉꯝꯒꯅꯤ꯫ ꯃꯁꯤꯅ ꯀ꯭ꯂꯥꯏꯃꯦꯠ ꯆꯦꯟꯖꯀꯤ ꯑꯋꯥꯕ ꯆꯩꯊꯦꯡ ꯑꯗꯨ ꯐꯪꯂꯣꯏ꯫ ꯃꯔꯝ ꯑꯗꯨꯅ ꯎꯃꯪ ꯀꯟꯅꯅꯕ ꯍꯣꯠꯅꯕꯗ ꯖꯤꯔꯤꯕꯥꯝꯗ ꯂꯩꯔꯤꯕ ꯄ꯭ꯔꯖꯥꯁꯤꯡꯅ ꯑꯉꯝꯕ ꯃꯇꯦꯡ ꯄꯥꯡꯕꯤꯌꯨ ꯍꯥꯏꯕ ꯋꯥꯐꯝꯁꯨ ꯐꯣꯡꯗꯣꯛꯈꯤ꯫ ꯑꯇꯣꯞꯄ ꯄꯥꯎ ꯑꯃꯅ, ꯃꯍꯩꯔꯣꯏꯁꯤꯡꯗ CCSK ꯑꯃꯗꯤ ꯁꯨꯛꯅ ꯃꯇꯦꯡ ꯄꯥꯡꯈ꯭ꯔꯦ꯫ Committee on Civil Society Kangleipak, CCMK ꯑꯃꯗꯤ ꯁ꯭ꯇꯨꯗꯦꯟꯠ ꯌꯨꯅꯤꯌꯟ ꯑꯣꯐ ꯀꯪꯂꯩꯄꯥꯛ, ꯁꯨꯛ ꯑꯅꯤꯅ ꯈꯨꯠꯁꯝꯅꯗꯨꯅ ꯁꯨꯒꯅꯨ ꯀꯦꯟꯗ꯭ꯔ ꯃꯅꯨꯡ ꯆꯟꯅ ꯃꯩꯖ꯭ꯔꯥꯎꯗ ꯂꯩꯕ ꯃꯩꯖ꯭ꯔꯥꯎ ꯃꯣꯗꯦꯜ ꯏꯪꯂꯤꯁ ꯁ꯭ꯀꯨꯜꯗ ꯆꯠꯇꯨꯅ ꯁ꯭ꯀꯨꯜ ꯑꯁꯤꯗ ꯂꯥꯏꯔꯤꯛ ꯇꯝꯗꯨꯅ ꯂꯩꯔꯤꯕ ꯃꯍꯩꯔꯣꯏ 179ꯒꯤ ꯑꯋꯥꯠ ꯑꯄꯥꯁꯤꯡ ꯍꯛꯊꯦꯡꯅꯅ ꯌꯦꯡꯁꯤꯟꯗꯨꯅ ꯃꯇꯦꯡ ꯄꯥꯡꯈ꯭ꯔꯦ꯫ ꯁ꯭ꯀꯨꯜ ꯑꯁꯤꯗ ꯇꯝꯂꯤꯕ ꯃꯍꯩꯔꯣꯏꯁꯤꯡ ꯑꯁꯤ ꯑꯌꯥꯝꯕꯅ ꯆꯩꯔꯦꯟ, ꯃꯥꯡꯖꯤꯜ, ꯋꯥꯉꯨ, ꯂꯥꯏꯉꯧꯕꯤ, ꯂꯩꯉꯥꯡꯇꯥꯕꯤ, ꯄꯣꯝꯕꯤꯈꯣꯛ, ꯇꯥꯡꯖꯦꯡ, ꯁꯨꯒꯅꯨ, ꯁꯦꯔꯧ, ꯒꯣꯜꯇꯥꯕꯤ, ꯐꯌꯦꯡ ꯑꯃꯗꯤ ꯆꯨꯔꯆꯥꯟꯄꯨꯔꯅꯆꯤꯡꯕꯗꯒꯤꯅꯤ꯫ ꯍꯥꯏꯔꯤꯕ ꯃꯍꯩꯔꯣꯏꯁꯤꯡ ꯑꯁꯤꯒꯤ ꯃꯃꯥ ꯃꯄꯥꯁꯤꯡ ꯑꯌꯥꯝꯕꯅ ꯃꯈꯣꯏꯒꯤ ꯃꯌꯨꯝ ꯃꯩꯀꯩꯁꯤꯡ ꯀꯨꯀꯤꯁꯤꯡꯅ ꯃꯩ ꯇꯨꯝꯅ ꯊꯥꯗꯣꯛꯈꯤꯕꯗꯒꯤ ꯍꯧꯖꯤꯛ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯅꯤ ꯍꯥꯏꯔꯤ꯫ ꯃꯩꯖ꯭ꯔꯥꯎ ꯃꯣꯗꯦꯜ ꯏꯪꯂꯤꯁ ꯁ꯭ꯀꯨꯜ ꯑꯁꯤꯕꯨ ꯔꯟ ꯇꯧꯔꯤꯕꯁꯤꯡꯅ ꯃꯍꯩꯔꯣꯏꯁꯤꯡ ꯅꯤꯡꯊꯤꯅ ꯄꯤꯖ ꯄꯤꯊꯛ ꯇꯧꯕꯗ ꯅꯠꯇꯅ ꯂꯥꯏꯔꯤꯛ ꯂꯥꯏꯁꯨ ꯅꯤꯡꯊꯤꯅ ꯇꯥꯛꯄꯤ ꯇꯝꯕꯤꯔꯝꯕꯗ ꯅꯠꯇꯅ ꯀꯜꯆꯔꯒ ꯃꯔꯤ ꯂꯩꯅꯕ ꯄ꯭ꯔꯣꯒ꯭ꯔꯥꯝ ꯀꯌꯥꯁꯨ ꯇꯥꯛꯄꯤꯔꯝꯕ ꯊꯦꯡꯅꯈꯤ꯫ ꯃꯁꯤꯗ ꯂꯩꯉꯥꯛꯀꯤ ꯃꯥꯏꯀꯩꯗꯒꯤꯁꯨ ꯃꯤꯠꯌꯦꯡ ꯆꯪꯕꯤꯌꯨ ꯍꯥꯏꯅ CCK president Jitendra ꯅꯤꯉꯣꯝꯕꯝꯅ ꯐꯣꯡꯗꯣꯛꯈꯤ꯫ ꯄꯨꯝꯅꯃꯛ ꯀ꯭ꯂꯥꯁ 5ꯇꯒꯤ 10 ꯐꯥꯎꯕꯗ ꯇꯝꯂꯤꯕ ꯃꯍꯩꯔꯣꯏꯁꯤꯡꯒꯤ ꯁꯦꯠꯅ ꯏꯟꯅꯕ ꯁ꯭ꯀꯨꯜ ꯌꯨꯅꯤꯐꯣꯔꯝ ꯑꯃꯗꯤ ꯀ꯭ꯂꯥꯁ 5ꯇꯒꯤ 8 ꯐꯥꯎꯕ ꯇꯝꯂꯤꯕ ꯃꯍꯩꯔꯣꯏꯁꯤꯡꯒꯤ ꯂꯥꯏꯔꯤꯛꯁꯤꯡ ꯄꯤꯈꯤ꯫ ꯍꯥꯏꯔꯤꯕ ꯇꯦꯛꯁ ꯕꯨꯛꯁꯤꯡ ꯑꯁꯤ ꯃꯅꯤꯄꯨꯔ ꯂꯩꯉꯥꯛꯀꯤ ꯏꯗꯨꯀꯦꯁꯟ Sꯀꯤ ꯗꯥꯏꯔꯦꯛꯇꯔ L ꯅꯟꯗꯀꯨꯃꯥꯔꯅ ꯄꯤꯔꯛꯄꯅꯤ ꯍꯥꯏꯔꯤ꯫ ꯃꯈꯥ ꯇꯥꯅ ꯁ꯭ꯀꯨꯜ ꯑꯁꯤꯒꯤ ꯑꯋꯥꯠ ꯑꯄꯥ ꯌꯦꯡꯁꯤꯟꯒꯅꯤ ꯍꯥꯏꯅ ꯁꯨꯛꯀꯤ ꯄ꯭ꯔꯁꯤꯗꯦꯟꯠꯅꯁꯨ ꯊꯥꯖꯕ ꯄꯤꯈꯤ꯫ ꯑꯃꯔꯣꯝꯗꯅ, ꯃ꯭ꯌꯥꯟꯃꯥꯔ ꯃꯆꯥ 78 ꯏꯝꯐꯥꯜꯗꯒꯤ ꯍꯦꯂꯤꯀꯣꯞꯇꯔꯗ ꯄꯨꯗꯨꯅ ꯃ꯭ꯌꯥꯟꯃꯥꯔ ꯑꯣꯊꯣꯔꯤꯇꯤꯗ ꯈꯨꯠꯁꯤꯟꯅꯒꯗꯧꯔꯤ꯫ ꯃ꯭ꯌꯥꯟꯃꯥꯔꯗ ꯊꯣꯛꯂꯤꯕ ꯂꯥꯟ ꯑꯁꯤꯅ ꯃꯔꯝ ꯑꯣꯏꯗꯨꯅ ꯃꯅꯤꯄꯨꯔꯗ ꯆꯦꯟꯁꯤꯟꯗꯨꯅ ꯂꯩꯔꯛꯈꯤꯕ ꯃ꯭ꯌꯥꯟꯃꯥꯔ ꯃꯆꯥ ꯅꯨꯄꯤ 51, ꯑꯉꯥꯡ ꯃꯉꯥ ꯑꯃꯗꯤ ꯅꯨꯄꯥ 22, ꯄꯨꯟꯅ 78 ꯍꯌꯦꯡ ꯃꯥꯔꯆ 8ꯗꯒꯤ 11 ꯐꯥꯎꯕ ꯅꯨꯃꯤꯠ 4ꯅꯤ ꯆꯨꯞꯅ ꯏꯝꯐꯥꯜ ꯏꯟꯇꯔꯅꯦꯁꯅꯦꯜ ꯑꯦꯌꯥꯔꯄꯣꯔꯠꯇꯒꯤ ꯍꯦꯂꯤꯀꯣꯞꯇꯔꯗ ꯃꯣꯔꯦ ꯇꯥꯟꯅ ꯄꯨꯔꯒ ꯃ꯭ꯌꯥꯟꯃꯥꯔꯒꯤ ꯇꯃꯨꯗ ꯃ꯭ꯌꯥꯟꯃꯥꯔ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯗ ꯈꯨꯠꯁꯤꯟꯅꯒꯗꯧꯔꯤ꯫ ꯅꯨꯃꯤꯠ 4ꯅꯤ ꯆꯪꯅ ꯗꯤꯄꯣꯔꯠ ꯇꯧꯒꯗꯧꯔꯤꯕ ꯃ꯭ꯌꯥꯟꯃꯥꯔ ꯃꯆꯥꯁꯤꯡ ꯑꯁꯤꯒꯤ ꯃꯇꯥꯡꯗ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯖꯣꯏꯟꯠ ꯁꯦꯀ꯭ꯔꯦꯇꯔꯤꯅ ꯃꯥꯔꯆ 5ꯗ ꯑꯣꯔꯗꯔ ꯑꯃ ꯊꯣꯛꯈ꯭ꯔꯦ꯫ ꯑꯣꯔꯗꯔ ꯑꯗꯨꯒꯤ ꯃꯇꯨꯡ ꯏꯟꯅ ꯃ꯭ꯌꯥꯟꯃꯥꯔ ꯃꯆꯥꯁꯤꯡ ꯑꯁꯤ ꯍꯦꯂꯤꯀꯣꯞꯇꯔꯗ ꯄꯨꯕꯒꯤ ꯑꯆꯪꯕ ꯁꯦꯟꯐꯝ ꯑꯗꯨ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯄꯨꯅꯅꯕ ꯈꯪꯍꯜꯂꯤ꯫ ꯂꯣꯏꯅꯅ ꯃ꯭ꯌꯥꯟꯃꯥꯔ ꯃꯆꯥꯁꯤꯡ ꯑꯁꯤ ꯏꯃꯤꯒ꯭ꯔꯦꯟꯠꯁ ꯑꯣꯐꯤꯁꯔ ꯑꯣꯏꯅ ꯊꯧ ꯄꯨꯔꯤꯕ SDPO ꯃꯣꯔꯦꯒꯤ ꯈꯨꯡꯒꯪꯗ ꯃ꯭ꯌꯥꯟꯃꯥꯔꯒꯤ ꯇꯃꯨ ꯇꯥꯟꯅ ꯄꯨꯗꯨꯅ ꯃ꯭ꯌꯥꯟꯃꯥꯔ ꯂꯩꯉꯥꯛꯀꯤ ꯑꯣꯊꯣꯔꯤꯇꯤꯁꯤꯡꯗ ꯈꯨꯠꯁꯤꯟꯅꯒꯅꯤ꯫ ꯂꯣꯏꯅꯅ ꯃꯁꯤꯒꯤꯗꯃꯛ ꯃꯅꯤꯄꯨꯔ ꯄꯨꯂꯤꯁ ꯑꯣꯐꯤꯁꯔ ꯇꯤꯝ ꯑꯃꯅꯁꯨ ꯃꯇꯦꯡ ꯄꯥꯡꯅꯕ ꯈꯟꯈ꯭ꯔꯦ ꯍꯥꯏꯔꯤ꯫ ꯃ꯭ꯌꯥꯟꯃꯥꯔꯒꯤ ꯇꯃꯨ ꯇꯥꯟꯅ ꯄꯨꯒꯗꯧꯔꯤꯕ ꯃ꯭ꯌꯥꯟꯃꯥꯔ ꯃꯆꯥ 78 ꯑꯁꯤꯅ ꯏꯟꯗꯤꯌꯥꯒꯤ ꯇꯦꯔꯤꯇꯣꯔꯤ ꯃꯅꯨꯡꯗ ꯂꯩꯔꯤꯉꯩ ꯀꯔꯤꯒꯨꯝꯕ ꯅꯥꯟꯊꯣꯛꯇꯨꯅ ꯆꯦꯟꯈꯤꯕ ꯌꯥꯎꯔꯕꯗꯤ ꯋꯥꯔꯦꯟ ꯌꯥꯎꯗꯅ ꯐꯥꯔꯒ ꯄꯨꯂꯤꯁ ꯁ꯭ꯇꯦꯁꯟꯗ ꯁꯤꯟꯅꯒꯅꯤ꯫ ꯂꯣꯏꯅꯅ ꯃꯈꯣꯏꯒꯤ ꯃꯊꯛꯇ IPCꯒꯤ ꯁꯦꯛꯁꯟ 224 ꯄꯥꯟꯗꯨꯅ ꯃꯊꯧ ꯇꯥꯕ ꯑꯥꯏꯟꯒꯤ ꯊꯕꯛ ꯂꯧꯈꯠꯀꯅꯤ꯫ ꯍꯤꯔꯝ ꯑꯁꯤꯒꯤ ꯃꯇꯥꯡꯗ IGAR south Tengnoupal ꯗꯤꯁꯇ꯭ꯔꯤꯛꯀꯤ DC ꯑꯃꯗꯤ SPꯗꯁꯨ ꯃꯊꯧ ꯇꯥꯕ ꯊꯕꯛꯁꯤꯡ ꯄꯥꯡꯊꯣꯛꯅꯕ ꯈꯟꯈ꯭ꯔꯦ꯫ ꯂꯣꯏꯅꯅ ꯃ꯭ꯌꯥꯟꯃꯥꯔ ꯃꯆꯥ 87 ꯑꯁꯤ ꯇ꯭ꯔꯤꯞ ꯇꯔꯦꯠ ꯊꯣꯛꯅ ꯍꯦꯂꯤꯀꯣꯞꯇꯔꯗ ꯄꯨꯒꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯩꯇꯩ ꯄꯥꯉꯜꯁꯤꯡꯕꯨ ꯕꯂꯤꯒꯤ ꯍꯥꯃꯦꯡ ꯑꯣꯏꯍꯟꯕꯤꯒꯅꯨ, UMPC꯫ Imphal ꯏꯁꯀꯤ ꯃꯅꯨꯡ ꯆꯟꯕ ꯀꯩꯔꯥꯡ ꯈꯣꯃꯤꯗꯣꯛꯇꯒꯤ ꯃꯣꯔꯦꯗ ꯅꯨꯡ ꯂꯩꯉꯣꯏ ꯊꯥꯕ ꯆꯠꯈꯤꯕ ꯗ꯭ꯔꯥꯏꯚꯔ ꯑꯃꯗꯤ ꯍꯦꯟꯗꯤꯃꯦꯟꯕꯨ ꯃꯈꯣꯏ ꯑꯅꯤꯕꯨ ꯃꯁꯛ ꯈꯪꯗꯕ ꯃꯤꯑꯣꯏꯁꯤꯡꯅ ꯐꯥꯔꯕ ꯃꯇꯨꯡꯗ ꯇꯝꯊꯤꯅ ꯐꯨꯔꯛꯄ ꯌꯥꯅꯤꯡꯗꯦ꯫ ꯃꯩꯇꯩ ꯄꯥꯉꯜꯁꯤꯡꯕꯨ ꯕꯂꯤꯒꯤ ꯍꯥꯃꯦꯡ ꯑꯣꯏꯍꯟꯕꯤꯒꯅꯨ ꯍꯥꯏꯅ ꯌꯨꯅꯥꯏꯇꯦꯗ ꯃꯩꯇꯩ ꯄꯥꯉꯜ ꯀꯃꯤꯇꯤ, UMPCꯅ ꯐꯣꯡꯗꯣꯛꯈ꯭ꯔꯦ꯫ ꯋꯥꯐꯝ ꯑꯁꯤꯡ ꯑꯁꯤ ꯃꯅꯤꯄꯨꯔ ꯄ꯭ꯔꯦꯁꯇ ꯄꯥꯡꯊꯣꯛꯄ ꯄꯥꯎꯒꯤ ꯃꯤꯐꯝ ꯑꯃꯗ UMPCꯒꯤ ꯁ꯭ꯄꯣꯛꯄꯔꯁꯟ ꯔꯥꯏꯁ ꯑꯍꯃꯗ ꯃꯀꯛꯃꯌꯨꯝꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯃꯃꯥꯡ ꯆꯍꯤꯒꯤ ꯃꯦ 3ꯗꯒꯤ ꯍꯧꯔꯛꯈꯤꯕ ꯀꯥꯡꯂꯨꯞ ꯑꯅꯤꯒꯤ ꯏꯔꯥꯡ ꯑꯁꯤꯗ ꯂꯝꯗꯝ ꯑꯁꯤꯒꯤ ꯌꯦꯜꯍꯧ ꯐꯨꯔꯨꯞ ꯑꯣꯏꯔꯤꯕ ꯃꯩꯇꯩ ꯄꯥꯉꯜꯅ ꯑꯆꯧꯕ ꯊꯧꯗꯥꯡ ꯂꯧꯗꯨꯅ ꯂꯥꯛꯂꯤ꯫ ꯏꯔꯥꯡ ꯑꯁꯤꯒꯤ ꯊꯦꯡꯊꯥꯡ ꯀꯌꯥꯗ ꯊꯣꯛꯍꯟꯅꯤꯡꯗꯕ ꯊꯧꯗꯣꯛ ꯀꯌꯥ ꯂꯩꯈ꯭ꯔꯦ꯫ ꯑꯗꯨꯕꯨ ꯉꯔꯥꯡ ꯏꯈꯪ ꯈꯪꯍꯧꯗꯅ ꯃꯣꯔꯦꯗ ꯄꯨꯂꯤꯁ ꯍꯥꯎꯁꯤꯡ ꯁꯥꯕꯒꯤ ꯅꯨꯡ ꯂꯩꯉꯣꯏ ꯊꯥꯕ ꯆꯠꯈꯤꯕ ꯀꯩꯔꯥꯡ ꯈꯣꯃꯤꯗꯣꯛ ꯊꯥꯡꯖꯝ ꯈꯨꯅꯧꯗꯒꯤ MD ꯏꯂꯥ ꯗ꯭ꯔꯥꯏꯚꯔ ꯑꯃꯗꯤ ꯍꯦꯟꯗꯤꯃꯦꯟ MD Abdul Razak alias ꯁꯅꯥꯇꯣꯟ, ꯃꯈꯣꯏ ꯑꯅꯤꯃꯛ ꯐꯥꯔꯕ ꯃꯇꯨꯡꯗ ꯇꯝꯊꯤꯅ ꯐꯨꯔꯒ ꯒꯥꯔꯤ ꯑꯃꯗꯤ ꯃꯣꯕꯥꯏꯜ ꯐꯣꯟꯅꯆꯤꯡꯕ ꯂꯧꯔꯒ ꯊꯥꯗꯣꯔꯛꯈꯤꯕ ꯑꯗꯨ ꯌꯥꯝꯅ ꯀꯟꯅ ꯌꯥꯅꯤꯡꯗꯦ꯫ ꯑꯊꯨꯕ ꯃꯇꯝꯗ ꯃꯅꯤꯄꯨꯔ ꯂꯩꯉꯥꯛꯅ ꯆꯦꯟꯅꯕꯁꯤꯡ ꯐꯥꯗꯨꯅ ꯑꯥꯏꯟꯒꯤ ꯑꯣꯏꯕ ꯆꯩꯔꯥꯛ ꯄꯤꯌꯨ꯫ ꯍꯧꯖꯤꯛ ꯍꯧꯖꯤꯛ ꯂꯝꯗꯝ ꯑꯁꯤꯗ ꯑꯣꯏꯔꯤꯕ ꯐꯤꯕꯝ ꯑꯁꯤ ꯂꯣ ꯑꯦꯟ ꯑꯣꯔꯗꯔ ꯂꯩꯇꯕꯗꯒꯤ ꯐꯤꯕꯝ ꯑꯃ ꯍꯥꯏꯕꯗꯨ ꯑꯣꯏꯔꯦ꯫ ꯊꯣꯛꯈ꯭ꯔꯤꯕ ꯊꯧꯗꯣꯛ ꯑꯁꯤꯒꯤ ꯃꯇꯥꯡꯗ JACꯅ ꯂꯧꯈꯠꯂꯛꯄ ꯊꯕꯛ ꯈꯨꯗꯤꯡꯃꯛꯇ ꯁꯧꯒꯠꯂꯒꯅꯤ ꯍꯥꯏꯔꯤ꯫ ꯃꯈꯥ ꯆꯠꯊꯔꯛꯄ ꯑꯣꯏꯅ ꯉꯁꯤ ꯐꯣꯡꯈꯤꯕ ꯀꯪꯂꯥ ꯄꯥꯎꯒꯤ ꯑꯦꯗꯤꯇꯣꯔꯤꯌꯦꯜ ꯃꯌꯥꯝꯗ ꯊꯝꯖꯒꯦ꯫ ꯂꯂꯛꯇ ꯂꯣꯛ ꯁꯚꯥ ꯃꯤꯈꯜꯒꯤ ꯅꯤꯡꯒ꯭ꯔꯤ ꯇꯥꯈꯠꯅꯔꯛꯄ꯫ ꯏꯀꯨꯏ ꯀꯨꯏꯗꯅ ꯄꯥꯡꯊꯣꯛꯀꯗꯧꯔꯤꯕ 18ꯁꯨꯕ ꯂꯣꯛ ꯁꯚꯥ ꯏꯂꯦꯛꯁꯟꯒꯤꯗꯃꯛ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡ, ꯃꯔꯨꯑꯣꯏꯅ ꯂꯩꯉꯥꯛ ꯄꯥꯏꯔꯤꯕ BJP ꯑꯃꯗꯤ ꯑꯣꯄꯣꯖꯤꯁꯟ ꯀꯪꯒ꯭ꯔꯦꯁꯀꯤ ꯃꯤꯔꯦꯞ ꯊꯥꯗꯣꯛꯅꯕ ꯅꯤꯡꯒ꯭ꯔꯤ ꯇꯥꯈꯠꯅꯔꯛꯄ ꯍꯧꯔꯦ꯫ ꯁ꯭ꯇꯦꯠ ꯑꯁꯤꯗ ꯃꯃꯥꯡ ꯆꯍꯤ ꯏꯪ 2023ꯒꯤ ꯃꯦ 3ꯗꯒꯤ ꯈꯪꯍꯧꯗꯅ ꯏꯂꯤꯒꯦꯜ ꯃꯥꯏꯒ꯭ꯔꯦꯟꯠ ꯆꯤꯟ ꯀꯨꯀꯤ ꯅꯥꯔꯀꯣ ꯇꯦꯔꯣꯔꯤꯁꯠꯁꯤꯡꯅ ꯂꯥꯜꯍꯧ ꯆꯠꯊꯗꯨꯅ ꯃꯤꯇꯩ ꯃꯤꯌꯥꯝ ꯍꯥꯠꯄ, ꯌꯨꯝ ꯀꯩ ꯃꯩ ꯊꯥꯕꯒꯤ ꯋꯥꯔ ꯀ꯭ꯔꯥꯏꯝꯁꯤꯡ ꯆꯠꯊꯔꯛꯈꯤꯕ ꯊꯥ 10 ꯍꯦꯜꯂꯕ ꯐꯥꯎꯕ ꯋꯥꯔꯣꯏꯁꯤꯟ ꯄꯨꯔꯛꯄ ꯉꯝꯗꯅ ꯂꯩꯔꯤ꯫ ꯑꯗꯨꯕꯨ ꯏꯂꯦꯛꯁꯟ ꯀꯃꯤꯁꯟ ꯑꯣꯐ ꯏꯟꯗꯤꯌꯥꯒꯤ ꯄꯥꯔꯝ ꯃꯇꯨꯡ ꯏꯟꯅ 18ꯁꯨꯕ ꯂꯣꯛ ꯁꯚꯥ ꯃꯤꯈꯜꯒꯤ ꯁꯦꯝ ꯁꯥꯕ ꯂꯣꯏꯁꯤꯜꯂꯛꯈꯤꯕꯒ ꯏꯔꯣꯏꯅꯅ ꯄꯥꯔꯇꯤꯁꯤꯡꯒꯤ ꯃꯥꯏꯀꯩꯗꯒꯤꯁꯨ ꯃꯈꯣꯏ ꯃꯈꯣꯏꯒꯤ ꯃꯤꯔꯦꯞ ꯊꯥꯗꯣꯛꯅꯕ ꯑꯀꯟꯕ ꯊꯧꯔꯥꯡ ꯂꯧꯈꯠꯅꯔꯤ꯫ ꯑꯗꯨꯕꯨ ꯁꯦꯛꯁꯟ ꯀꯌꯥꯒꯤ ꯃꯥꯏꯀꯩꯗꯒꯤ ꯂꯂꯛꯇ ꯃꯤꯈꯜ ꯄꯥꯡꯊꯣꯛꯄꯒꯤ ꯃꯍꯨꯠ ꯃꯤꯈꯜ ꯃꯇꯝ ꯈꯔ ꯌꯩꯊꯣꯛꯄ ꯄꯥꯝꯕꯒꯤ ꯋꯥꯐꯝ ꯂꯩꯔꯤ꯫ ꯑꯃꯔꯣꯝꯗ, ꯂꯂꯛꯇ ꯃꯤꯈꯜꯒꯤ ꯋꯥꯈꯜ ꯍꯧꯗꯣꯔꯛꯄ ꯌꯥꯔꯣꯏ ꯍꯥꯏꯕ ꯋꯥꯐꯝ ꯂꯩꯔꯕꯁꯨ, ꯏꯂꯦꯛꯁꯟ ꯀꯃꯤꯁꯟ ꯑꯣꯐ ꯏꯟꯗꯤꯌꯥꯒꯤ ꯃꯥꯏꯀꯩꯗꯒꯤ ꯏꯂꯦꯛꯁꯟ ꯄꯥꯡꯊꯣꯛꯅꯅꯕ ꯊꯧꯔꯥꯡ ꯂꯣꯏꯁꯤꯜꯂꯛꯈꯤꯕꯗꯒꯤ BJPꯒꯤ ꯁ꯭ꯇꯦꯠ ꯏꯂꯦꯛꯁꯟ ꯀꯃꯤꯇꯤ ꯁꯦꯝꯈꯤꯕꯒ ꯂꯣꯏꯅꯅ ꯄꯥꯔꯇꯤ ꯑꯁꯤꯒꯤ ꯑꯍꯥꯟꯕ ꯃꯤꯔꯦꯞ ꯂꯥꯎꯊꯣꯛꯈ꯭ꯔꯕ ꯃꯇꯨꯡ ꯑꯅꯤꯁꯨꯕ ꯃꯤꯔꯦꯞꯁꯤꯡ ꯂꯥꯎꯊꯣꯛꯄꯗ ꯃꯅꯤꯄꯨꯔꯒꯤ ꯃꯤꯔꯦꯞ ꯑꯣꯏꯒꯗꯕꯁꯤꯡ ꯂꯥꯎꯊꯣꯛꯅꯕ ꯊꯧꯔꯥꯡ ꯂꯧꯈꯠꯈ꯭ꯔꯦ꯫ ꯂꯣꯏꯅꯅ ꯀꯪꯒ꯭ꯔꯦꯁꯀꯤ ꯁꯦꯟꯇ꯭ꯔꯦꯜ ꯏꯂꯦꯛꯁꯟ ꯀꯃꯤꯇꯤ, CECꯒꯤ ꯃꯤꯐꯝ ꯄꯥꯡꯊꯣꯛꯇꯨꯅ ꯃꯤꯔꯦꯞ ꯑꯣꯏꯒꯗꯕꯁꯤꯡ ꯂꯥꯎꯊꯣꯛꯅꯕ ꯊꯧꯔꯥꯡ ꯂꯧꯈꯠꯈ꯭ꯔꯦ꯫ 18ꯁꯨꯕ ꯂꯣꯛ ꯁꯚꯥ ꯃꯤꯈꯜ ꯂꯥꯛꯂꯤꯕ ꯑꯦꯄ꯭ꯔꯤꯜ ꯊꯥꯗ ꯄꯥꯡꯊꯣꯛꯅꯕ ꯏꯂꯦꯛꯁꯟ ꯀꯃꯤꯁꯟ ꯑꯣꯐ ꯏꯟꯗꯤꯌꯥꯅ ꯂꯧꯈꯠꯂꯤꯕ ꯊꯧꯔꯥꯡ ꯑꯁꯤꯗ ꯃꯅꯤꯄꯨꯔꯗ ꯂꯥꯟꯒꯤ ꯃꯩꯁꯔꯪ ꯃꯥꯌꯣꯛꯅꯔꯕꯁꯨ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯅꯝꯐꯨꯗ ꯃꯤꯈꯜ ꯄꯥꯡꯊꯣꯔꯛꯀꯅꯤ ꯍꯥꯏꯕꯒꯤ ꯊꯥꯖꯕ ꯂꯩ꯫ ꯑꯗꯨꯕꯨ ꯃꯤꯈꯜ ꯑꯁꯤꯗ ꯄꯥꯔꯇꯤꯁꯤꯡꯒꯤ ꯃꯤꯔꯦꯞ ꯊꯥꯗꯣꯛꯅꯗꯨꯅ ꯃꯤꯈꯜꯗ ꯃꯥꯒꯤ ꯃꯥꯒꯤ ꯃꯤꯔꯦꯞꯁꯤꯡ ꯃꯥꯏ ꯄꯥꯛꯍꯟꯅꯅꯕ ꯀꯔꯝꯕ ꯃꯑꯣꯡꯗ ꯏꯂꯦꯛꯁꯟ ꯀꯦꯝꯄꯦꯟ ꯄꯥꯡꯊꯣꯛꯅꯔꯛꯀꯗꯒꯦ ꯑꯃꯗꯤ ꯂꯥꯜꯒꯤ ꯑꯋꯥ ꯆꯩꯊꯦꯡ ꯃꯥꯌꯣꯛꯅꯔꯤꯕ ꯃꯤꯌꯥꯝꯒꯤ ꯃꯥꯏꯀꯩꯗꯒꯤ ꯏꯂꯦꯛꯁꯟꯗ ꯀꯗꯥꯏ ꯐꯥꯎꯕ ꯁꯔꯨꯛ ꯌꯥꯔꯛꯀꯗꯒꯦ ꯍꯥꯏꯕꯁꯤ ꯍꯧꯖꯤꯛ ꯐꯥꯎꯕꯒꯤ ꯑꯣꯏꯅ ꯀꯅꯥ ꯑꯃꯠꯇꯅ ꯍꯥꯏꯕ ꯉꯝꯗ꯭ꯔꯤ꯫ ꯏꯔꯥꯡ ꯃꯔꯛꯇ ꯃꯤꯌꯥꯝꯅ ꯃꯤꯈꯜ ꯄꯥꯡꯊꯣꯛꯄ ꯄꯥꯝꯗ꯭ꯔꯕꯁꯨ ꯑꯃꯗꯤ ꯑꯊꯤꯡꯕ ꯊꯝꯂꯕꯁꯨ ꯑꯗꯨꯃꯛ ꯅꯝꯗꯨꯅ ꯃꯤꯈꯜ ꯄꯥꯡꯊꯣꯛꯈꯤꯒꯅꯤ꯫ ꯚꯣꯇꯔ ꯃꯤꯌꯥꯝꯒꯤ ꯃꯥꯏꯀꯩꯗꯒꯤ ꯚꯣꯠ ꯊꯥꯗꯕꯒꯤ ꯆꯥꯡ ꯅꯦꯝꯂꯛꯂꯕꯁꯨ ꯚꯣꯠ ꯊꯥꯗꯅꯔꯤꯕ ꯑꯗꯨꯗ ꯃꯁꯤꯡ ꯍꯦꯟꯕꯅ ꯃꯥꯏ ꯄꯥꯛꯈꯤꯕ ꯃꯤꯔꯦꯞꯁꯤꯡ ꯑꯣꯏꯗꯨꯅ ꯂꯣꯛ ꯁꯚꯥꯒꯤ ꯃꯦꯝꯕꯔ ꯑꯣꯏꯈꯤꯒꯅꯤ꯫ ꯃꯤꯈꯜ ꯏꯂꯦꯛꯁꯟ ꯍꯥꯏꯕꯁꯤ ꯃꯤꯔꯦꯞ ꯑꯣꯏꯕꯁꯤꯡꯗ ꯀꯅꯥ ꯑꯃꯠꯇꯅ ꯚꯣꯠ ꯊꯥꯗꯗ꯭ꯔꯕꯁꯨ ꯚꯣꯇꯔ ꯈꯔꯈꯛ ꯐꯪꯕ ꯀꯦꯟꯗꯤꯗꯦꯠ ꯑꯗꯨꯅ ꯃꯥꯏ ꯄꯥꯛꯄ ꯑꯣꯏꯈꯤꯒꯅꯤ꯫ ꯃꯤꯈꯜ ꯊꯤꯡꯕ ꯑꯃꯗꯤ ꯚꯣꯠ ꯊꯥꯗꯗꯕꯒꯤ ꯐꯤꯔꯦꯞ ꯂꯧꯕ ꯍꯥꯏꯕꯁꯤ ꯑꯔꯨꯕ ꯑꯃꯅꯤ꯫ ꯃꯤꯌꯥꯝ ꯄꯨꯝꯅꯃꯛꯅ ꯃꯥꯟꯅꯕ ꯐꯤꯔꯦꯞ ꯂꯧꯕ ꯉꯝꯗ꯭ꯔꯕꯗꯤ ꯏꯂꯦꯛꯁꯟ ꯊꯤꯡꯕ ꯑꯣꯏꯊꯣꯛꯂꯣꯏ꯫ ꯃꯤꯈꯜ ꯊꯦꯡꯅꯔꯤꯕ ꯀꯦꯟꯗꯤꯗꯦꯠꯁꯤꯡꯗ ꯃꯤꯈꯜꯒꯤ ꯃꯥꯏꯀꯩꯗꯒꯤ ꯚꯣꯠꯀꯤ ꯁꯤꯜ ꯅꯝꯗꯕ ꯇꯥꯔꯕꯁꯨ, ꯀꯅꯥꯒꯨꯝꯕ ꯚꯣꯇꯔꯁꯤꯡꯒꯤ ꯃꯔꯛꯇꯒꯤ ꯀꯦꯟꯗꯤꯗꯦꯠꯁꯤꯡꯒꯤ ꯃꯅꯨꯡꯗꯒꯤ ꯑꯃꯗ ꯃꯤꯑꯣꯏ ꯈꯔꯈꯛꯇ ꯑꯣꯏꯔꯕꯁꯨ ꯚꯣꯠ ꯊꯥꯗꯕ ꯌꯥꯎꯔꯛꯂꯕꯗꯤ, ꯀꯦꯟꯗꯤꯗꯦꯠ ꯑꯗꯨ ꯃꯤꯈꯜꯗ ꯃꯥꯏ ꯄꯥꯛꯄ ꯑꯣꯏꯗꯨꯅ ꯃꯍꯥꯛꯄꯨ ꯃꯤꯌꯥꯝꯒꯤ ꯃꯤꯍꯨꯠ ꯏꯂꯦꯛꯇꯦꯗ ꯑꯣꯏꯅ ꯈꯟꯈꯤꯒꯅꯤ꯫ ꯃꯔꯝꯁꯤꯡ ꯑꯁꯤ ꯂꯩꯕꯅ ꯏꯂꯦꯛꯁꯟ ꯃꯄꯨꯡ ꯐꯥꯅ ꯊꯤꯡꯕ ꯉꯝꯂꯣꯏꯗꯕ ꯂꯩꯔꯕꯗꯤ, ꯃꯤꯌꯥꯝꯅ ꯃꯤꯌꯥꯝꯒꯤ ꯈꯟꯕ ꯑꯄꯨꯟꯕꯒꯤ ꯁꯛꯇꯝ ꯉꯥꯛꯅꯕ ꯍꯣꯠꯅꯕꯗ ꯃꯇꯦꯡ ꯐꯨꯗꯣꯛꯄ ꯉꯝꯒꯗꯕ ꯀꯅꯥꯅꯣ ꯍꯥꯏꯕꯗꯨ ꯃꯨꯟꯅ ꯈꯜꯂꯒ ꯃꯤꯍꯨꯠ ꯑꯣꯏꯅ ꯈꯜꯍꯧꯅꯕꯒꯤ ꯇꯥꯟꯖꯥ ꯂꯧꯍꯧꯕꯅ ꯑꯆꯨꯝꯕ ꯐꯤꯔꯦꯞ ꯑꯣꯏꯒꯅꯤ ꯊꯥꯖꯩ꯫ ꯅꯥꯀꯜ ꯑꯃꯔꯣꯝꯗ, ꯁ꯭ꯇꯦꯠ ꯑꯁꯤꯒꯤ ꯍꯧꯖꯤꯛ ꯂꯩꯔꯤꯕ ꯂꯥꯟꯒꯤ ꯇꯪꯗꯨ ꯂꯩꯇꯥꯗꯕ ꯐꯤꯕꯝ ꯑꯁꯤꯗ ꯂꯣꯛ ꯁꯚꯥ ꯃꯤꯈꯜ ꯄꯥꯡꯊꯣꯛꯅꯕ ꯊꯧꯔꯥꯡ ꯂꯧꯈꯠꯂꯤꯕ ꯑꯁꯤꯗ ꯊꯣꯛꯍꯟꯅꯤꯡꯗꯕ ꯂꯥꯏꯕꯛ ꯊꯤꯕ ꯊꯧꯗꯣꯛꯁꯤꯡ ꯃꯥꯌꯣꯛꯅꯍꯟꯅꯕ ꯃꯤꯈꯜ ꯃꯃꯥꯡꯗ ꯏꯔꯥꯡ ꯑꯁꯤꯒꯤ ꯆꯞ ꯆꯥꯕ ꯋꯥꯔꯣꯏꯁꯤꯟ ꯄꯨꯔꯛꯅꯕ ꯍꯣꯠꯅꯕꯅ ꯂꯩꯉꯥꯛꯀꯤ ꯑꯆꯨꯝꯕ ꯈꯣꯡꯊꯥꯡ ꯑꯣꯏꯕꯇ ꯅꯠꯇꯅ ꯃꯤꯌꯥꯝꯒꯤ ꯃꯥꯏꯀꯩꯗꯒꯤꯁꯨ ꯃꯔꯩꯕꯥꯛ ꯑꯃꯁꯨꯡ ꯃꯤꯌꯥꯝꯒꯤ ꯌꯥꯏꯐꯅꯕ ꯍꯣꯠꯅꯔꯛꯀꯅꯤ ꯈꯟꯕ ꯑꯄꯥꯝꯕ ꯃꯤꯍꯨꯠ ꯃꯅꯤꯡ ꯇꯝꯅ ꯈꯟꯖꯕ ꯉꯝꯒꯅꯤ ꯊꯥꯖꯩ꯫ ꯂꯩꯉꯥꯛ ꯍꯥꯏꯕꯁꯤ ꯃꯤꯌꯥꯝꯒꯤꯅꯤ꯫ ꯂꯩꯉꯥꯛꯄꯁꯤꯡꯅ ꯃꯤꯌꯥꯝꯒꯤ ꯑꯅꯤꯡꯕ ꯑꯃꯁꯨꯡ ꯑꯄꯥꯝꯕꯒꯤ ꯃꯥꯌꯣꯛꯇ ꯂꯩꯔꯣꯏꯗꯕꯅꯤ꯫ ꯂꯩꯉꯥꯛ ꯑꯃꯁꯨꯡ ꯃꯤꯌꯥꯝꯅ ꯂꯣꯒꯤ ꯃꯊꯛꯇ ꯂꯩꯔꯕꯗꯤ ꯂꯩꯕꯥꯛ ꯑꯗꯨ ꯂꯣ ꯂꯩꯇꯕꯒ ꯄꯥꯡꯈꯛ ꯑꯣꯏ꯫